ꯏꯁꯤꯡ ꯏꯆꯥꯎꯅ ꯁꯣꯛꯍꯜꯂꯕ ꯃꯅꯤꯄꯨꯔꯒꯤ ꯇꯣꯉꯥꯟ ꯇꯣꯉꯥꯟꯕ ꯃꯐꯝꯁꯤꯡꯗ ꯃꯃꯤ ꯇꯤꯚꯤꯅ ꯆꯠꯇꯨꯅ ꯃꯤꯌꯥꯝꯗ ꯄꯥꯎꯗꯝꯖꯔꯛꯈꯤꯕꯒꯤ ꯃꯈꯥ ꯆꯠꯊꯔꯛꯄ ꯑꯣꯏꯅ ꯉꯁꯤ ꯃꯃꯤ ꯇꯤꯚꯤꯅ ꯉꯁꯤ ꯅꯝꯕꯣꯜ ꯂꯥꯏꯇꯣꯟꯖꯝꯗ ꯆꯠꯇꯨꯅ ꯃꯤꯌꯥꯝꯅ ꯊꯦꯡꯅꯔꯤꯕ ꯑꯋꯥ ꯑꯅꯥꯒꯤ ꯄꯥꯎꯗꯝ ꯃꯤꯌꯥꯝꯗ ꯊꯝꯖꯔꯤ꯫ ꯍꯥꯏꯔꯤꯕ ꯖꯒꯥ ꯑꯁꯤꯗ ꯏꯝꯐꯥꯜ ꯑꯦꯔꯤꯌꯥꯗ ꯏꯁꯤꯡ ꯏꯆꯥꯎꯒꯤ ꯑꯀꯪꯕ ꯂꯩꯈ꯭ꯔꯕꯁꯨ, ꯃꯐꯝ ꯑꯁꯤꯗꯗꯤ ꯏꯁꯤꯡ ꯏꯆꯥꯎꯒꯤ ꯑꯀꯪꯕ ꯂꯩꯇꯕꯅ ꯃꯔꯝ ꯑꯣꯏꯔꯒ ꯂꯝꯗꯝꯁꯤꯗ ꯂꯩꯔꯤꯕ ꯏꯃꯥ ꯏꯕꯦꯟꯁꯤꯡꯅ ꯑꯩꯈꯣꯏꯒꯤ ꯉꯥ ꯐꯥꯕꯒꯤ ꯁꯛꯇꯝ ꯑꯗꯨꯅꯤ ꯎꯔꯤꯕ ꯑꯁꯤ꯫ ꯍꯧꯖꯤꯛ ꯑꯩꯈꯣꯏ ꯏꯃꯥ ꯑꯃꯗ ꯆꯪꯉꯒ ꯍꯧꯖꯤꯛ ꯏꯁꯤꯡꯁꯦ ꯍꯟꯊꯔꯤꯔꯥ ꯍꯟꯊꯗ꯭ꯔꯤꯔꯥ, ꯑꯗꯨꯒ ꯉꯥ ꯀꯌꯥꯝ ꯐꯥꯏ ꯐꯥꯗꯦ ꯍꯥꯏꯕ ꯄꯣꯠꯇꯣ ꯍꯥꯏꯐꯦꯠꯇꯪ ꯑꯩꯈꯣꯏ ꯃꯌꯥꯝ ꯈꯪꯃꯤꯟꯅꯁꯤ꯫ ꯏꯃꯥ, ꯏꯁꯤꯡꯁꯤꯕꯨ ꯍꯟꯊꯔꯕ꯭ꯔꯣ ꯅꯠꯇ꯭ꯔꯒ ꯍꯟꯊꯗꯕ꯭ꯔꯣ? ꯍꯟꯊꯔꯤꯁꯦ ꯈꯤꯇꯪ ꯍꯟꯊꯔꯤꯅꯦ, ꯉꯥꯗꯤ ꯌꯥꯝ ꯐꯥꯗꯦ, ꯈꯔ ꯈꯔ ꯐꯥꯏ꯫ ꯍꯟꯊꯔꯤ, ꯍꯟꯊꯕꯗꯩ ꯐꯥꯗ꯭ꯔꯤꯔꯥ ꯅꯠꯇ꯭ꯔꯒꯅ ꯉꯔꯥꯡ ꯅꯍꯥꯟ ꯏꯁꯤꯡ ꯆꯥꯎꯔꯤꯉꯩꯗꯗꯤ ꯐꯥꯕ꯭ꯔꯣ? ꯌꯥꯝ ꯐꯥꯕꯗꯤ ꯑꯣꯏꯗꯦ꯫ ꯑꯣ, ꯌꯥꯝ ꯈꯔ ꯈꯔꯗꯤ ꯐꯥꯕ, ꯆꯔꯥ ꯑꯃꯃꯝꯗꯤ ꯐꯥꯕ꯫ ꯆꯔꯥ ꯑꯃꯃꯝꯗꯤ ꯐꯥꯏꯌꯦꯕ꯫ ꯏꯁꯤꯡꯁꯦ ꯍꯧꯖꯤꯛ ꯀꯌꯥꯝ ꯍꯟꯊꯔꯛꯀꯦ? ꯏꯁꯤꯡꯁꯦ ꯀꯌꯥꯝ ꯆꯥꯡ ꯍꯟꯊꯔꯛꯀꯦ? ꯌꯥꯝ ꯍꯟꯊꯔꯛꯇꯦ꯫ ꯑꯣ, ꯌꯥꯝ ꯍꯟꯊꯕꯗꯤ ꯑꯣꯏꯗꯦꯕ? ꯑꯣꯏꯗꯦ, ꯈꯤꯇꯪꯗꯅꯤ꯫ ꯄꯨꯡꯈꯥꯏ ꯐꯥꯔꯣꯏꯅꯤ꯫ ꯄꯨꯡꯈꯥꯏꯃꯨꯛ ꯑꯣꯏꯒꯗ꯭ꯔꯥ? ꯌꯥꯝ ꯍꯟꯊꯕꯗꯤ ꯑꯣꯏꯗꯦ꯫ ꯑꯣ, ꯏꯃꯥ, ꯁ꯭ꯋꯥꯏ ꯂꯝꯁꯦ ꯀꯩ ꯍꯥꯏꯒꯦ? ꯂꯥꯏꯇꯣꯟꯖꯝꯒ ꯐꯣꯏꯗꯤꯡꯒ ꯂꯣꯟꯅꯕ꯫ ꯂꯥꯏꯇꯣꯟꯖꯝꯒ ꯐꯣꯏꯗꯤꯡꯒ ꯂꯣꯟꯅꯕ ꯐꯣꯏꯗꯤꯡ ꯑꯦꯔꯤꯌꯥ꯫ ꯃꯈꯥꯒ꯫ ꯑꯣ, ꯌꯥꯝ ꯅꯨꯡꯉꯥꯏꯖꯔꯦ, ꯏꯃꯥ꯫ ꯍꯧꯖꯤꯛ ꯑꯩꯈꯣꯏꯅ ꯏꯃꯥ ꯑꯃꯗ ꯍꯪꯖꯔꯨꯕ ꯃꯇꯝꯗ ꯏꯁꯤꯡꯁꯦ ꯌꯥꯝ ꯀꯥ ꯍꯦꯟꯅ ꯍꯟꯊꯕꯒꯤ ꯁꯛꯇꯝꯗꯤ ꯎꯗꯦ, ꯈꯖꯤꯛꯇꯪꯗꯤ ꯍꯟꯊꯩꯑꯅ ꯍꯥꯏꯕꯤꯔꯛꯑꯦ꯫ ꯑꯗꯨꯒ ꯑꯩꯈꯣꯏꯒꯤ ꯃꯐꯝ ꯑꯁꯤ ꯑꯗꯨꯝ ꯏꯁꯤꯡꯁꯦ ꯀꯪꯕꯁꯤ ꯌꯥꯝꯅ ꯀꯪꯗꯕꯅ ꯃꯔꯝ ꯑꯣꯏꯔꯒ ꯍꯧꯖꯤꯛ ꯂꯩꯔꯤꯕ ꯏꯃꯥꯁꯤꯡꯁꯤꯗ ꯍꯪꯖꯕ ꯃꯇꯝꯗ ꯃꯣꯏ ꯏꯁꯤꯡꯁꯦ ꯍꯟꯊꯗꯕꯅ ꯃꯔꯝ ꯑꯣꯏꯔꯒ ꯑꯩꯈꯣꯏꯒꯤ ꯉꯥ ꯐꯥꯕ ꯈꯣꯠꯄ ꯑꯗꯨꯝ ꯍꯧꯖꯤꯛ ꯇꯧꯅꯔꯤ꯫ ꯑꯗꯣ ꯃꯊꯪꯗ ꯏꯃꯥ ꯑꯃꯗ ꯑꯃꯨꯛ ꯍꯪꯉꯒ ꯀꯔꯝ ꯀꯔꯝꯕ, ꯀꯃꯥꯏ ꯀꯃꯥꯏꯅ ꯇꯧꯏ ꯍꯥꯏꯕ ꯑꯩꯈꯣꯏꯒꯤ ꯅꯝꯕꯣꯜ ꯑꯦꯔꯤꯌꯥꯗ ꯂꯩꯕ ꯑꯩꯈꯣꯏꯒꯤ ꯏꯌꯥꯝꯕ ꯑꯃꯗ ꯑꯩꯈꯣꯏ ꯋꯥ ꯈꯤꯇꯪ ꯍꯪꯖꯒꯦ꯫ ꯄꯥꯕꯨꯡ, ꯀꯩꯅꯣ ꯇꯧꯔꯤꯕ, ꯄꯥꯕꯨꯡꯁꯤꯕꯨ ꯆꯥꯅ ꯊꯛꯅꯕꯗꯤ ꯀꯃꯥꯏꯅ ꯇꯧꯕꯤꯔꯤꯒꯦ? ꯆꯥꯅ ꯊꯛꯅꯕꯁꯦ ꯉꯔꯥꯡꯗꯤ ꯑꯩꯈꯣꯏꯒꯤ ꯍꯥꯟꯅꯒꯤ ꯌꯨꯊ ꯃꯤꯅꯤꯁꯇꯔ ꯑꯣꯏꯕ ꯍꯟꯗꯛ ꯑꯦꯝ ꯄꯤ ꯂꯦꯞꯈꯤꯕ ꯇꯥꯃꯣ ꯕꯁꯟꯗꯣ, ꯑꯗꯨꯅ ꯆꯦꯡ ꯀꯤꯂꯣ 10 10ꯃꯨꯛꯇꯤ ꯌꯦꯟꯕꯤꯔꯝꯃꯦ꯫ ꯑꯗꯨꯒꯤ ꯃꯈꯥ ꯇꯥꯕꯗꯤ ꯊꯣꯏꯗꯣꯛꯄ ꯂꯩꯇꯦ꯫ ꯑꯗꯨ ꯏꯁꯤꯡ ꯅꯨꯡꯁꯤꯡ, ꯏꯁꯤꯡ ꯀꯩꯀꯩꯗꯤ ꯀꯃꯥꯏꯅ ꯇꯧꯕꯤꯒꯦ? ꯏꯁꯤꯡꯁꯦ ꯃꯣꯏ ꯕꯤꯁꯦꯟꯄꯨꯔ ꯗꯤꯁꯇ꯭ꯔꯤꯛꯀꯤ ꯄꯤꯑꯩꯆꯏꯗꯤꯒꯤ ꯀꯩꯅꯣꯒꯤ ꯀꯥꯡꯕꯨꯅ ꯈꯔꯗꯤ ꯌꯦꯜꯂꯝꯃꯦꯕꯀꯣ꯫ ꯑꯗꯨ ꯃꯉꯥꯏꯔꯦ, ꯑꯗꯨ ꯑꯇꯣꯞꯄ ꯊꯣꯏꯗꯣꯛꯄꯗꯤ ꯂꯩꯇꯦ꯫ ꯍꯧꯖꯤꯛꯇꯤ ꯂꯩꯇ꯭ꯔꯤꯕ? ꯏꯁꯤꯡꯁꯦ ꯍꯧꯖꯤꯛꯁꯤꯕꯨ ꯍꯟꯊꯔꯤꯔꯣ ꯅꯠꯇ꯭ꯔꯒꯅ ꯍꯦꯟꯒꯠꯂꯤꯕꯣ ꯁꯤꯕꯣ? ꯈꯔ, ꯏꯁꯤꯡꯁꯦ ꯈꯔꯗꯤ 15%ꯗꯤ ꯍꯥꯟꯅꯗꯒꯤ 100% ꯃꯅꯨꯡꯗ 15%ꯗꯤ ꯍꯟꯊꯔꯦꯕꯀꯣ꯫ ꯑꯗꯨ ꯃꯈꯥ ꯇꯥꯕ ꯀꯔꯤ ꯇꯧꯒꯗꯣꯏꯅꯣ? ꯍꯧꯖꯤꯛ ꯌꯨꯝꯁꯦ ꯑꯩꯈꯣꯏ ꯂꯣꯏꯅꯃꯛ ꯏꯃꯨꯡ ꯂꯣꯏ ꯆꯪꯉꯕꯅꯤ, ꯆꯦꯛ ꯊꯥꯡꯒꯠꯂꯒ ꯇꯨꯝꯃꯒ ꯂꯩꯔꯤꯅꯤ꯫ ꯆꯥꯅ ꯊꯛꯅꯕ ꯑꯃ ꯑꯃꯒꯤꯕꯨꯗꯤ ꯀꯩꯁꯨ ꯍꯥꯟꯅꯒꯤ ꯑꯩꯈꯣꯏꯅ ꯁ꯭ꯇꯣꯛ ꯑꯣꯐ ꯂꯩꯕ ꯀꯥꯡꯕꯨꯒꯤꯅꯦꯕꯀꯣ꯫ ꯑꯗꯨꯕꯨ ꯂꯩꯇ ꯂꯥꯏꯔꯒꯤ ꯑꯣꯏꯔꯒꯗꯤ ꯑꯗꯨꯛꯀꯤ ꯃꯇꯤꯛ ꯑꯩꯈꯣꯏ ꯋꯥꯔꯦ ꯍꯥꯏꯇꯥꯔꯦꯀꯣ꯫ ꯌꯥꯝ ꯅꯨꯡꯉꯥꯏꯖꯔꯦ꯫ ꯑꯩꯈꯣꯏ ꯍꯧꯖꯤꯛ ꯏꯃꯥ ꯑꯃ ꯂꯥꯛꯑꯦ, ꯏꯃꯥ ꯑꯃ, ꯑꯗꯨꯝ ꯏꯇꯩꯃ ꯑꯃ ꯂꯥꯛꯑꯦ, ꯏꯇꯩꯃ ꯑꯃ ꯍꯪꯖꯒꯦ꯫ ꯏꯇꯩꯃ, ꯉꯥ ꯀꯌꯥꯝ ꯐꯥꯕꯤꯔꯒꯦ, ꯏꯇꯩꯃ? ꯉꯥ ꯀꯌꯥꯝ ꯐꯥꯕꯤꯔꯒꯦ? ꯉꯥ ꯌꯥꯝ ꯐꯥꯔꯦ꯫ ꯉꯥ ꯐꯥꯔꯤꯉꯩꯗ ꯌꯨꯝꯗꯤ ꯀꯃꯥꯏꯅ ꯇꯧꯔꯤꯒꯦ, ꯏꯇꯩꯃ? ꯌꯨꯝꯁꯤꯔꯣ? ꯌꯨꯝꯗꯤ ꯏꯁꯤꯡ ꯑꯗꯨꯝ ꯊꯨꯝꯕꯒꯤ ꯑꯗꯨꯝ ꯍꯟꯊꯍꯧꯔꯦ꯫ ꯍꯟꯊꯍꯧꯔꯦꯕ꯫ ꯆꯥꯅ ꯊꯛꯅꯕꯗꯤ ꯀꯃꯥꯏꯅ ꯇꯧꯒꯦ, ꯏꯇꯩꯃ? ꯆꯥꯅ ꯊꯛꯅꯕꯗꯤ ꯍꯥꯟꯅꯒꯤ ꯑꯔꯩꯕꯗꯨ ꯑꯗꯨꯝ ꯆꯥꯔꯤ꯫ ꯏꯁꯤꯡ ꯅꯨꯡꯁꯤꯡꯗꯤ ꯂꯩꯔꯤꯕꯣ? ꯏꯁꯤꯡꯒꯤꯗꯤ ꯄ꯭ꯔꯣꯕ꯭ꯂꯦꯝ ꯈꯔ ꯂꯩ꯫ ꯄ꯭ꯔꯣꯕ꯭ꯂꯦꯝ ꯂꯩꯌꯦꯕ꯫ ꯑꯗꯨ ꯏꯁꯤꯡ ꯄ꯭ꯔꯣꯕ꯭ꯂꯦꯝ ꯂꯩꯕꯁꯤ ꯀꯩ ꯀꯩ ꯍꯥꯏꯅꯤꯡꯕ ꯂꯩꯒꯦ? ꯁꯔꯀꯥꯔꯒꯤ ꯃꯔꯤ ꯂꯩꯇ꯭ꯔꯣ? ꯃꯔꯤ ꯂꯩꯅꯕ ꯑꯣꯊꯣꯔꯤꯇꯤꯗ ꯍꯥꯏꯕꯗꯤ ꯂꯩꯕ ꯁꯔꯀꯥꯔ ꯅꯠꯇ꯭ꯔꯁꯨ ꯑꯩꯈꯣꯏꯒꯤ ꯍꯧꯖꯤꯛꯁꯦ ꯑꯩꯈꯣꯏꯒꯤ ꯂꯩꯔꯤꯕ ꯄ꯭ꯔꯖꯥ ꯃꯈꯜ ꯑꯩꯈꯣꯏꯒꯤ ꯂꯥꯛꯑ ꯂꯥꯛꯑꯒ ꯃꯇꯦꯡ ꯄꯥꯡꯕꯁꯨ ꯃꯌꯥꯝ ꯂꯩꯈ꯭ꯔꯦ꯫ ꯃꯣꯏꯔꯣꯝꯗꯁꯨ ꯑꯗꯒꯤ ꯃꯔꯤ ꯂꯩꯅꯕ ꯑꯣꯊꯣꯔꯤꯇꯤꯁꯤꯡꯁꯨ ꯀꯩ ꯀꯩ ꯍꯥꯏꯅꯤꯡꯕ ꯂꯩꯒꯦ ꯏꯁꯤꯡꯒꯤ ꯃꯇꯥꯡꯁꯤꯗ? ꯍꯧꯖꯤꯛ ꯏꯁꯤꯡꯒꯤ ꯃꯇꯥꯡꯁꯤꯗꯤ ꯌꯨꯝꯊꯣꯡ ꯈꯨꯗꯤꯡꯒꯤ ꯑꯗꯨꯛꯀꯤ ꯃꯇꯤꯛ ꯋꯥꯔꯦ꯫ ꯃꯔꯝꯗꯤ ꯍꯥꯟꯅ ꯆꯥꯗꯕ ꯌꯥꯗꯕꯅꯤꯅ ꯏꯁꯤꯡꯁꯤꯒꯤꯗꯤ ꯃꯔꯨ ꯌꯥꯝ ꯑꯣꯏ꯫ ꯏꯁꯤꯡ ꯂꯩꯇ꯭ꯔꯒꯗꯤ ꯍꯤꯔꯝ ꯈꯨꯗꯤꯡꯃꯛ ꯂꯩꯇꯦ꯫ ꯏꯁꯤꯡꯁꯤꯅ ꯑꯩꯈꯣꯏꯒꯤꯗꯤ ꯈ꯭ꯋꯥꯏ ꯃꯔꯨ ꯑꯣꯏꯕ ꯄꯣꯠꯅꯤꯅ ꯌꯨꯝꯊꯣꯡ ꯈꯨꯗꯤꯡꯒꯤ ꯏꯁꯤꯡꯁꯦ ꯁꯤꯅ ꯀꯃꯥꯏꯅ ꯀꯩꯅꯣ ꯇꯧꯒꯅꯤ? ꯁꯤꯗꯒꯤꯗꯤ ꯂꯥꯏꯅꯥ ꯃꯌꯥꯝ ꯑꯃ ꯄꯣꯛꯂꯛꯀꯅꯤ꯫ ꯂꯥꯏꯅꯥ ꯄꯣꯛꯂꯛꯄ ꯃꯇꯝꯗꯗꯤ ꯀꯅꯥꯅ ꯂꯥꯌꯦꯡꯒꯅꯤ? ꯏꯁꯥꯅ ꯑꯗꯨꯝ ꯂꯥꯌꯦꯡꯒꯅꯤ꯫ ꯂꯥꯟꯒꯤ ꯆꯩꯊꯦꯡ ꯅꯪꯉꯤꯉꯩꯁꯤꯗ ꯂꯦꯟꯒꯤ ꯑꯃꯨꯛ ꯑꯋꯥꯕ ꯃꯥꯌꯣꯛꯅꯔꯦ, ꯂꯣꯏꯔꯦ, ꯏꯁꯤꯡ ꯆꯥꯎꯕꯅ꯫ ꯑꯗꯣ ꯏꯁꯤꯡꯁꯦ ꯁꯨꯃꯥꯏꯅ ꯑꯗꯨꯝ ꯆꯥꯎꯔꯒ ꯂꯩꯕꯁꯦ, ꯁꯤꯒꯤ ꯆꯠꯐꯝ ꯖꯒꯥ ꯑꯃꯗꯤ ꯁꯦꯝꯕꯤꯗꯕ, ꯁꯦꯝꯕꯤꯕꯒꯤ, ꯁꯦꯝꯕꯤꯕꯁꯦ ꯀꯩꯅꯣ ꯇꯧꯕꯒꯤ ꯑꯩꯈꯣꯏꯒꯤ ꯖꯒꯥ ꯊꯣꯛꯅꯕ ꯖꯒꯥ ꯁꯦꯝꯕꯒꯤ ꯑꯩꯈꯣꯏꯒꯤ ꯀꯩꯅꯣ ꯄꯣꯠꯇꯤ ꯂꯩꯕꯤꯕ꯭ꯔꯣ? ꯖꯒꯥꯁꯤ ꯂꯩꯇꯦ꯫ ꯂꯩꯔꯝꯃꯦ ꯍꯥꯏ ꯂꯩꯇꯦ꯫ ꯂꯩꯇꯦ ꯍꯥꯏꯕꯒꯤ ꯃꯔꯝꯗꯤ ꯀꯩꯅꯣꯗ ꯍꯧꯖꯤꯛꯀꯤ ꯃꯇꯝꯗꯨꯗ ꯁꯔꯀꯥꯔꯅ ꯁꯤꯗꯤ ꯃꯣꯏꯅ ꯑꯩꯈꯣꯏꯒꯤ ꯃꯄꯤ ꯃꯄꯥ ꯑꯣꯏꯕꯅꯤꯅ ꯃꯈꯣꯏꯅ ꯃꯤꯠꯌꯦꯡ ꯆꯥꯅ ꯌꯦꯡꯕꯤꯒꯗꯧꯅꯦꯕ꯫ ꯀꯔꯣꯝꯗ ꯏꯊꯩ ꯂꯧꯈꯣꯡ ꯁꯦꯝꯒꯅꯤ? ꯁꯤꯗꯤ ꯆꯍꯤ ꯈꯨꯗꯤꯡꯒꯤ ꯅꯣꯡ ꯍꯦꯛ ꯆꯨꯔꯛꯄ ꯃꯇꯝꯗ ꯍꯥꯏꯔꯤꯕꯁꯤ ꯖꯒꯥꯁꯤꯗꯤ ꯃꯃꯥꯡꯉꯩꯗꯒꯤ ꯑꯗꯨꯝ ꯊꯨꯝꯗꯅꯇ ꯂꯩꯔꯦ, ꯆꯥꯎꯗꯅꯇ ꯂꯩꯔꯦ꯫ ꯑꯗꯨꯝ ꯁꯔꯀꯥꯔꯁꯤꯗ ꯄꯥꯜꯂꯤꯕ ꯁꯔꯀꯥꯔ ꯑꯣꯏꯒꯦꯔꯥ ꯄꯥꯟꯗꯕ ꯑꯣꯏꯒꯦꯔꯥ ꯂꯩꯔꯤꯕꯁꯤꯡꯁꯤꯅ ꯀꯔꯣꯝ ꯅꯥꯀꯟꯗ ꯗ꯭ꯔꯦꯟ ꯑꯃ ꯁꯦꯝꯒꯅꯤ, ꯀꯔꯣꯝ ꯅꯥꯀꯟꯗ ꯏꯊꯩ ꯂꯧꯈꯣꯡ ꯄꯤꯒꯅꯤ? ꯏꯊꯩ ꯂꯧꯈꯣꯡ ꯂꯩꯇ꯭ꯔꯒꯗꯤ ꯑꯗꯨꯝ ꯏꯁꯤꯡ ꯆꯥꯎ ꯇꯥꯕꯅꯤ꯫ ꯏꯁꯤꯡ ꯆꯥꯎꯔꯤꯉꯩ ꯃꯇꯤꯛ ꯑꯩꯈꯣꯏ ꯑꯋꯥꯕ ꯅꯪꯉꯤ꯫ ꯑꯋꯥꯕ ꯅꯪꯉꯩ ꯃꯇꯤꯛ ꯑꯩꯈꯣꯏ ꯑꯗꯨꯝ ꯂꯥꯏꯅꯥꯁꯨ ꯄꯣꯛꯀꯅꯦꯕ꯫ ꯌꯥꯝ ꯅꯨꯡꯉꯥꯏꯖꯔꯦ꯫ ꯍꯧꯖꯤꯛ ꯑꯩꯈꯣꯏ ꯏꯇꯩꯃ ꯑꯃꯅ ꯍꯥꯏꯕꯤꯈꯤꯕꯗ ꯆꯥꯅ ꯊꯛꯅꯕꯗꯤ ꯍꯥꯟꯅꯒꯤ ꯂꯩꯕꯅ ꯃꯔꯝ ꯑꯣꯏꯔꯒ ꯍꯧꯖꯤꯛ ꯆꯥꯅ ꯊꯛꯅꯕꯗꯤꯁꯨ ꯑꯋꯥꯕ ꯂꯩꯇꯦꯅ ꯍꯥꯏ꯫ ꯑꯗꯨꯕꯨ ꯋꯥꯔꯤꯕꯁꯤ ꯑꯩꯈꯣꯏꯒꯤ ꯏꯁꯤꯡꯁꯤ ꯌꯥꯝꯅ ꯗꯔꯀꯥꯔ ꯂꯩꯕꯅ ꯃꯔꯝ ꯑꯣꯏꯔꯒ ꯏꯁꯤꯡꯒꯤ ꯄ꯭ꯔꯣꯕ꯭ꯂꯦꯝ ꯈꯔ ꯂꯩꯌꯦꯅ ꯏꯇꯩꯃ ꯑꯃꯅ ꯍꯥꯏꯕꯤꯔꯛꯈ꯭ꯔꯦ꯫ ꯑꯩꯈꯣꯏꯒꯤ ꯃꯔꯤ ꯂꯩꯅꯕ ꯑꯣꯊꯣꯔꯤꯇꯤꯁꯤꯡ ꯑꯗꯨꯕꯨ ꯏꯁꯤꯡ ꯏꯆꯥꯎꯗ ꯑꯩꯈꯣꯏꯒꯤ ꯃꯇꯦꯡ ꯄꯥꯡꯕꯤꯕ ꯂꯥꯛꯄꯁꯤꯡꯅ ꯍꯥꯏꯔꯤꯕ ꯅꯝꯕꯣꯜꯒꯤ ꯍꯥꯏꯔꯤꯕ ꯑꯦꯔꯤꯌꯥꯁꯤꯗꯁꯨ ꯑꯩꯈꯣꯏꯒꯤ ꯏꯁꯤꯡꯒꯤ ꯑꯄꯥꯝꯕ ꯑꯩꯈꯣꯏ ꯏꯇꯩꯃ ꯑꯃꯅ ꯊꯝꯕꯤꯔꯛꯄ ꯑꯁꯤ ꯃꯌꯥꯝꯅ ꯃꯤꯠꯌꯦꯡ ꯆꯪꯍꯟꯕꯤꯌꯨ ꯍꯥꯏꯗꯨꯅ ꯅꯤꯡꯁꯤꯡꯖꯔꯤ꯫ ꯍꯥꯏꯔꯤꯕ ꯖꯒꯥ ꯑꯁꯤ ꯑꯩꯈꯣꯏꯒꯤ ꯃꯐꯝ ꯑꯁꯤꯗ ꯑꯩꯈꯣꯏꯒꯤ ꯏꯁꯤꯡꯁꯤ ꯂꯩꯕꯅ ꯃꯔꯝ ꯑꯣꯏꯔꯒ ꯑꯩꯈꯣꯏꯒꯤ ꯁ꯭ꯋꯥꯏꯗ ꯂꯩꯕ, ꯃꯐꯝ ꯑꯁꯤꯗ ꯂꯩꯕ ꯑꯩꯈꯣꯏ ꯄ꯭ꯔꯖꯥ ꯑꯃꯗ ꯍꯪꯕ ꯃꯇꯝꯗ ꯑꯩꯈꯣꯏ ꯃꯅꯨꯡ ꯈꯔ ꯆꯪꯁꯤꯜꯂꯒ ꯑꯩꯈꯣꯏꯒꯤ ꯊꯣꯡ ꯑꯃ ꯁꯥꯔꯤ ꯍꯥꯏꯅ ꯍꯥꯏꯕꯒꯤ ꯑꯩꯈꯣꯏ ꯋꯥ ꯑꯃ ꯍꯥꯏꯕꯤꯒꯦ꯫ ꯊꯣꯡ ꯑꯗꯨ ꯁꯥꯔꯒ ꯏꯁꯤꯡ ꯂꯩꯕ, ꯏꯁꯤꯡꯁꯤꯡ ꯑꯁꯤ ꯑꯩꯈꯣꯏꯒꯤ ꯂꯥꯟꯊꯣꯛ ꯂꯥꯟꯁꯤꯟ ꯇꯧꯅꯕꯒꯤꯗꯃꯛꯇ ꯁꯥꯔꯤꯅꯦꯅ꯫ ꯑꯗꯣ ꯍꯧꯖꯤꯛ ꯍꯥꯏꯔꯤꯕ ꯖꯒꯥ ꯑꯁꯤ ꯑꯩꯈꯣꯏꯅ ꯁꯨꯝ ꯌꯦꯡꯖꯔꯛꯄ ꯃꯇꯝꯗ ꯃꯐꯝ ꯑꯁꯤꯗ ꯑꯩꯈꯣꯏꯒꯤ ꯉꯥ ꯐꯥꯕ, ꯑꯗꯨꯗꯒꯤ ꯑꯩꯈꯣꯏꯒꯤ ꯃꯤ ꯌꯦꯡꯕ ꯂꯥꯛꯄꯅ ꯑꯅꯝꯕ ꯑꯗꯨꯝ ꯎꯖꯩ ꯃꯐꯝ ꯑꯁꯤꯗ꯫ ꯑꯗꯨꯒ ꯃꯐꯝ ꯑꯁꯤꯗ ꯉꯁꯥꯏꯗꯒꯤ ꯑꯩꯈꯣꯏꯅ ꯂꯩꯖꯕ ꯃꯇꯝꯗ ꯑꯩꯈꯣꯏꯒꯤ ꯏꯃꯥ ꯑꯃꯗ ꯍꯪꯖꯕ ꯃꯇꯝꯗꯁꯨ ꯃꯐꯝ ꯑꯁꯤꯗ ꯑꯩꯈꯣꯏꯒꯤ ꯏꯁꯤꯡꯁꯦ ꯌꯥꯝ ꯀꯥ ꯍꯦꯟꯅ ꯍꯟꯊꯗ꯭ꯔꯤ ꯍꯥꯏꯕꯒꯤ ꯑꯩꯈꯣꯏ ꯋꯥ ꯊꯝꯕꯤꯈ꯭ꯔꯦ ꯏꯃꯥ ꯑꯃꯅ꯫ ꯑꯩꯈꯣꯏ ꯃꯈꯥ ꯇꯥꯅ ꯑꯩꯈꯣꯏ ꯄꯥꯎꯗꯝꯖꯔꯛꯀꯦ, ꯃꯃꯤ ꯇꯤꯚꯤꯕꯨ ꯃꯌꯥꯝ ꯂꯦꯡꯗꯅ ꯂꯩꯕꯤꯌꯨ꯫ ꯀꯪꯈ꯭ꯔꯁꯨ ꯍꯥꯏꯔꯤꯕ ꯖꯒꯥ ꯑꯁꯤꯗꯗꯤ ꯏꯁꯤꯡꯁꯦ ꯆꯨꯝꯊꯔꯛꯄꯅ ꯃꯔꯝ ꯑꯣꯏꯔꯒ ꯍꯥꯏꯔꯤꯕ ꯖꯒꯥ ꯑꯁꯤ ꯑꯗꯨꯝ ꯑꯉꯛꯄ ꯂꯩꯇꯅ ꯑꯗꯨꯝ ꯊꯨꯝꯖꯤꯜꯂꯛꯄꯒꯤ ꯃꯃꯤꯁꯤꯅ ꯍꯧꯖꯤꯛ ꯎꯔꯤꯕ ꯑꯁꯤ꯫ ꯑꯩꯈꯣꯏꯒꯤ ꯁ꯭ꯀꯨꯜ ꯀꯔꯤ ꯀꯔꯥ ꯑꯗꯒꯤ ꯃꯌꯥꯝ ꯑꯗꯨꯝ ꯊꯨꯝꯃꯦ꯫ ꯍꯧꯖꯤꯛ ꯃꯐꯝ ꯑꯁꯤ ꯑꯩꯈꯣꯏꯒꯤ ꯉꯥ ꯐꯥꯕꯁꯨ ꯑꯅꯝꯕ ꯑꯩꯈꯣꯏꯒꯤ ꯌꯥꯝꯕꯒꯤ ꯇꯥꯏꯞꯇ ꯑꯩꯈꯣꯏꯒꯤ ꯀꯣꯟꯁꯤꯜꯂ ꯀꯣꯟꯁꯤꯜꯂꯒ ꯉꯥ ꯐꯥꯕꯒꯤ ꯃꯌꯥꯝꯁꯦ ꯑꯗꯨꯝ ꯃꯌꯥꯝ ꯂꯩꯕ ꯎꯕ ꯍꯥꯏꯇꯥꯔꯦ꯫ ꯑꯗꯨꯅ ꯑꯁꯤꯗ ꯑꯩꯈꯣꯏꯒꯤ ꯏꯁꯤꯡꯁꯦ ꯊꯨꯝꯕꯅ ꯃꯔꯝ ꯑꯣꯏꯔꯒ ꯑꯩꯈꯣꯏꯒꯤ ꯑꯔꯥꯝꯕꯥꯏ ꯇꯦꯡꯒꯣꯜ 24ꯅ, ꯑꯝꯇꯪ ꯉꯥꯏꯈꯣ, 24 ꯃꯣꯏꯗꯣ꯫ ꯑꯣ, 24ꯅ ꯑꯩꯈꯣꯏꯒꯤ ꯍꯥꯏꯔꯤꯕ ꯖꯒꯥ ꯑꯁꯤ ꯑꯩꯈꯣꯏꯒꯤ ꯔꯦꯁꯀ꯭ꯌꯨ ꯇꯧꯕꯒꯤ ꯊꯕꯛ ꯑꯃꯗꯤ ꯑꯩꯈꯣꯏꯒꯤ ꯑꯋꯥ ꯑꯅꯥ ꯇꯥꯔꯕꯁꯤꯡꯗ ꯑꯩꯈꯣꯏꯒꯤ ꯑꯆꯥ ꯑꯊꯛ ꯄꯤꯕꯒꯤ ꯊꯕꯛ ꯑꯩꯈꯣꯏ ꯍꯧꯖꯤꯛ ꯀꯟꯅ ꯑꯗꯨꯝ ꯆꯠꯊꯔꯤ꯫ ꯍꯥꯏꯔꯤꯕ ꯖꯒꯥ ꯑꯁꯤ ꯏꯁꯤꯡꯁꯤ ꯑꯩꯈꯣꯏꯒꯤ ꯏꯝꯐꯥꯜ ꯂꯣꯝꯗꯒꯤ ꯆꯨꯝꯊꯔꯛꯄ ꯏꯁꯤꯡꯁꯤꯅ ꯃꯔꯝ ꯑꯣꯏꯔꯒ ꯍꯥꯏꯔꯤꯕ ꯖꯒꯥ ꯑꯁꯤ ꯑꯩꯈꯣꯏꯒꯤ ꯂꯥꯏꯇꯣꯟꯖꯝ ꯍꯥꯏꯔꯤꯕ ꯖꯒꯥ ꯑꯁꯤ ꯏꯁꯤꯡꯁꯦ ꯑꯩꯈꯣꯏꯒꯤ ꯍꯥꯏꯅꯤꯡꯉꯥꯏ ꯂꯩꯇꯅ ꯊꯨꯝꯕꯒꯤ ꯃꯃꯤꯗꯨꯅꯤ ꯍꯧꯖꯤꯛ ꯎꯔꯤꯕ ꯑꯁꯤ꯫ ꯂꯥꯏꯇꯣꯟꯖꯝ, ꯅꯝꯕꯣꯜ ꯂꯥꯏꯇꯣꯟꯖꯝ꯫ ꯅꯝꯕꯣꯜ ꯂꯥꯏꯇꯣꯟꯖꯝ꯫ ꯑꯩꯈꯣꯏꯅ ꯇꯧꯕ ꯉꯝꯕꯈꯩꯗꯤ ꯇꯧꯔꯦ꯫ ꯁꯝꯂꯞꯄ ꯍꯥꯏꯔꯒ, ꯍꯦꯛ ꯍꯧꯔꯛꯄꯗ ꯑꯩꯈꯣꯏꯅ ꯇꯨꯔꯦꯟꯁꯦ ꯄꯥꯒꯦ ꯇꯧꯅ ꯆꯦꯜꯂꯛꯄꯁꯤꯗ ꯑꯩꯈꯣꯏ ꯁꯤꯗꯒꯤ ꯈꯨꯠꯁꯨ ꯈꯨꯠꯂꯥꯏ ꯈꯔ ꯄꯨꯔꯒ ꯑꯗꯨꯝ ꯂꯩꯕꯥꯛ ꯀꯣꯊꯣꯛꯑꯒ ꯊꯣꯟꯖꯤꯟꯕ ꯈꯣꯠꯆꯤꯟꯕ, ꯑꯗꯨꯒ ꯁꯤꯗ ꯆꯥꯎꯁꯤꯟꯈ꯭ꯔꯕ ꯃꯐꯝꯗꯨꯗꯗꯤ ꯑꯩꯈꯣꯏꯅ ꯊꯤꯡꯕ ꯅꯪꯍꯧꯗꯕ, ꯉꯝꯍꯧꯗꯕꯗꯨꯗꯗꯤ ꯆꯥꯎꯁꯤꯜꯂꯕ ꯃꯐꯝꯗꯨꯗ ꯑꯩꯈꯣꯏꯅ ꯑꯁꯣꯟ ꯑꯅꯥ ꯑꯣꯏꯕ ꯑꯍꯜ ꯂꯃꯟꯁꯤꯡ ꯑꯩꯈꯣꯏ ꯀꯣꯡ ꯁꯥꯔꯀꯥꯟꯗ ꯄꯨꯊꯣꯛꯄ ꯈꯣꯠꯇꯣꯛꯄ, ꯑꯗꯒꯤ ꯏꯃꯨꯡꯗ, ꯌꯨꯝ ꯌꯨꯝꯗ ꯆꯪꯉꯀꯥꯟꯗ ꯀꯅꯥ ꯀꯅꯥ ꯄꯣꯠ ꯆꯩ ꯊꯥꯡꯒꯠꯀꯗꯧꯕ ꯂꯩ, ꯈꯣꯠꯀꯗꯧꯕ ꯂꯩ, ꯃꯌꯥꯝꯅ ꯃꯇꯦꯡ ꯄꯥꯡꯕꯤꯅꯕ ꯂꯩꯇ꯭ꯔꯕ ꯃꯐꯝ ꯃꯐꯝꯗꯨꯗ ꯆꯪꯉꯀꯥꯟꯗ ꯑꯩꯈꯣꯏꯅ ꯑꯗꯨꯃꯥꯏꯅ ꯑꯩꯈꯣꯏ ꯄꯥꯡꯒꯜꯒꯤ ꯑꯣꯏꯕ ꯃꯇꯦꯡ ꯑꯣꯏꯅ ꯑꯗꯨꯃꯥꯏꯅ ꯄꯥꯡꯕꯅ ꯑꯌꯥꯝꯕ꯫ ꯍꯧꯖꯤꯛ ꯐꯥꯎꯗ ꯁꯤꯒꯤ ꯁꯣꯂꯣꯝꯗꯒꯤꯅ ꯑꯌꯥꯝꯕ ꯆꯪꯉꯦ꯫ ꯀꯣꯡ ꯆꯪꯕꯁꯦ ꯁꯣꯝꯗꯗꯤ ꯂꯝꯕꯤꯗꯣ ꯊꯦꯡꯒꯠꯄꯁꯨ ꯈꯔ ꯌꯥꯎꯋꯦꯕ꯫ ꯀꯣꯡ ꯆꯪꯕꯁꯦ ꯈꯤꯇꯪ ꯅꯨꯡꯉꯥꯏꯇꯗꯅ꯫ ꯆꯥꯎꯔꯥꯛꯄ ꯃꯤ 20-30ꯃꯨꯛꯇꯤ ꯑꯁꯣꯟꯕ ꯉꯥꯛꯇ꯫ ꯑꯗꯨꯒꯨꯝꯕꯗꯤ ꯑꯩꯈꯣꯏꯅ ꯁꯨꯃꯥꯏꯅ ꯊꯥꯡꯗꯣꯛꯄꯤꯔꯒ ꯔꯤꯂꯤꯐ ꯀꯦꯝꯞꯇ ꯂꯩꯍꯟꯈꯤꯕ ꯌꯥꯎꯔꯦ꯫ ꯑꯗꯨꯒ ꯃꯣꯏꯅ ꯃꯁꯥ ꯃꯁꯥꯒꯤ ꯌꯨꯅꯤꯠ ꯑꯣꯏꯕ ꯃꯤ ꯈꯛꯇꯅꯦꯕ ꯑꯩꯈꯣꯏ ꯁꯤ ꯂꯩꯔꯤꯁꯦ꯫ ꯑꯗꯣ ꯑꯩꯈꯣꯏ ꯏꯃꯥꯔꯖꯦꯟꯁꯤ ꯂꯥꯎꯔꯛꯑꯒꯗꯤꯅ ꯑꯩꯈꯣꯏ ꯑꯉꯥꯡ ꯑꯗꯨꯝ 15ꯗꯩ 20ꯐꯥꯎ ꯑꯗꯨꯝ ꯊꯝꯃꯦꯕ꯫ ꯈꯨꯗꯛꯇ ꯑꯍꯤꯡꯗ ꯑꯗꯨꯝ ꯐꯣꯟ ꯇꯧꯔꯛꯄꯁꯨ ꯌꯥꯎꯋꯦ, ꯑꯝꯇ ꯂꯧꯊꯣꯛꯄꯤꯌꯣꯅ ꯍꯥꯏꯗꯤ ꯏꯁꯤꯡꯁꯦ ꯆꯥꯎꯈꯠꯂꯛꯇꯧ ꯃꯥꯜꯂꯨꯗ꯭ꯔꯒ ꯑꯍꯤꯡꯉꯩꯗ ꯑꯗꯨꯝ ꯆꯥꯎꯈꯠꯂꯛꯄ ꯌꯥꯎꯕꯅꯤꯅ ꯈꯨꯗꯛꯇ ꯑꯗꯨꯝ ꯐꯣꯟ ꯇꯧꯔꯛꯄꯁꯦ ꯑꯗꯨꯝ ꯑꯩꯈꯣꯏ ꯈꯨꯗꯛꯇ ꯅꯪꯅꯕ ꯑꯗꯨꯝ ꯉꯝꯅꯕ ꯆꯠꯂꯀꯥꯟꯗ ꯑꯗꯨꯃꯥꯏꯅ ꯂꯧꯊꯣꯛꯄꯒꯤ ꯁꯤꯗ ꯑꯉꯥꯡꯈꯩꯁꯦ ꯑꯗꯨꯝ ꯃꯣꯏ 10-20ꯗꯤ ꯑꯗꯨꯝ ꯂꯩꯍꯜꯂꯒ ꯊꯝꯃꯦꯕ꯫ ꯑꯗꯨꯅ ꯑꯩꯈꯣꯏ ꯁꯤꯗꯗꯤ ꯃꯐꯝꯁꯨ ꯄꯤꯛꯄꯅꯤꯅ, ꯑꯗꯨ ꯔꯤꯂꯤꯐ ꯑꯣꯏꯕ ꯃꯤ ꯔꯤꯂꯤꯐ ꯀꯦꯝꯞꯇ ꯂꯩꯒꯗꯧꯕ ꯁꯤꯗ ꯊꯝꯕꯗꯨꯗꯤ ꯑꯩꯈꯣꯏꯁꯨ ꯊꯝꯖꯗ꯭ꯔꯦ꯫ ꯊꯝꯖꯗ꯭ꯔꯦ ꯃꯐꯝꯗꯣ ꯃꯣꯏꯗꯁꯨ ꯂꯩꯅꯤꯡꯉꯒꯁꯨ ꯃꯐꯝꯗꯣ ꯆꯥꯗ꯭ꯔꯕꯅꯤꯅ ꯑꯩꯈꯣꯏꯅ ꯊꯝꯃꯨꯔꯒꯁꯨ ꯃꯣꯏꯗ ꯑꯟꯀꯝꯐꯣꯔꯇꯦꯕꯜ ꯑꯣꯏꯒꯗꯧꯕꯗꯣ, ꯑꯗꯨꯗꯨꯅ ꯑꯩꯈꯣꯏ ꯁꯤꯗꯗꯤ ꯊꯥꯡꯇꯣꯔꯛꯄ ꯃꯤꯁꯤꯗꯤ ꯊꯝꯖꯗ꯭ꯔꯦ꯫ ꯑꯗꯨꯒ ꯑꯔꯥꯝꯕꯥꯏ ꯇꯦꯡꯒꯣꯜ ꯌꯨꯅꯤꯠ 24ꯁꯤꯅ ꯀꯣꯜꯂꯤꯕ ꯖꯒꯥꯁꯦ ꯀꯗꯥꯏꯗꯩꯅ ꯀꯗꯥꯏꯐꯥꯎ? ꯑꯁ, ꯂꯝꯁꯤꯗꯤ ꯈꯔꯗꯤ ꯌꯥꯝꯃꯦ꯫ ꯁꯣꯂꯣꯝꯗꯒꯤ ꯍꯧꯔꯒ, ꯀꯩꯅꯣꯗꯒꯤ ꯂꯥꯏꯊꯣꯡꯖꯝ ꯁꯥꯕꯜ ꯂꯩꯀꯥꯏ ꯁ꯭ꯋꯥꯏꯗꯒꯤ ꯍꯧꯔꯦꯅ꯫ ꯑꯗꯨꯒ ꯃꯥꯂꯣꯝꯐꯥꯎ ꯀꯣꯜꯂꯦ꯫ ꯑꯗꯨꯒ ꯁꯣꯂꯣꯝꯗꯩ ꯂꯥꯛꯑꯒ ꯂꯥꯏꯊꯣꯡ, ꯂꯥꯏꯔꯦꯝꯖꯝ ꯁ꯭ꯋꯥꯏ ꯑꯦꯔꯤꯌꯥꯁꯤ ꯔꯥꯎꯟ ꯐꯅꯌꯥꯝꯗꯤ ꯌꯥꯝꯃꯦ ꯂꯝꯁꯦ꯫ ꯑꯗꯣ ꯑꯩ ꯁꯨꯒꯥꯏꯅ ꯍꯥꯏꯕꯗꯨꯗꯤ ꯆꯥꯎꯔꯥꯛꯅ ꯑꯩꯅ ꯍꯥꯏꯖꯅꯤꯡꯉꯤꯁꯤꯅ, ꯆꯥꯎꯔꯥꯛꯅ ꯏꯁꯤꯡ ꯏꯆꯥꯎꯁꯤꯗꯅꯦ, ꯑꯣ, ꯏꯆꯥꯎꯁꯤꯗ ꯇꯧꯔꯤꯁꯤꯅ ꯁꯣꯛꯍꯜꯂꯤꯕ ꯖꯒꯥꯁꯤꯡꯁꯦ꯫ ꯑꯩꯈꯣꯏ ꯌꯨꯅꯤꯠ 24ꯅ ꯀꯣꯟꯗꯕ ꯖꯒꯥꯁꯨ ꯑꯩꯈꯣꯏ ꯑꯗꯨꯝ ꯆꯪꯁꯜꯂꯦꯕ꯫ ꯍꯥꯏꯗꯤ 23ꯅ ꯀꯣꯟꯕ ꯖꯒꯥꯁꯨ ꯑꯩꯈꯣꯏꯅ ꯑꯅꯪꯕ ꯃꯤꯗꯨꯅ ꯍꯥꯟꯅ ꯑꯗꯨꯝ ꯆꯪꯁꯤꯟꯅꯔꯦꯕ꯫ ꯃꯐꯝ ꯍꯥꯏꯕ ꯑꯃ ꯂꯩꯇꯦꯕ꯫ ꯃꯐꯝ ꯍꯥꯏꯕ ꯂꯩꯇ꯭ꯔꯦ ꯑꯩꯈꯣꯏꯒꯤꯗꯤ꯫ ꯑꯩꯈꯣꯏꯒꯤ ꯍ꯭ꯌꯨꯃꯦꯅꯤꯇꯤꯒꯤ, ꯃꯤꯅꯨꯡꯁꯤꯒꯤ ꯑꯩꯈꯣꯏꯒꯤ ꯑꯦꯔꯤꯌꯥꯗꯪ ꯌꯦꯡꯒꯗꯧꯅꯦ ꯍꯥꯏꯕꯗꯣ ꯑꯩꯈꯣꯏꯗ ꯊꯝꯗꯦꯕ꯫ ꯍꯣꯏ, ꯍꯣꯏ꯫ ꯑꯩꯈꯣꯏꯅ ꯑꯐꯪꯕ ꯑꯉꯝꯕ ꯑꯃꯅ ꯇꯧꯔꯁꯨ ꯌꯥꯏ, ꯑꯃꯅꯕꯨ ꯇꯧꯔꯁꯨ ꯌꯥꯏ, ꯅꯪꯅꯕ ꯀꯟꯕ ꯉꯝꯍꯧꯔꯒꯗꯤ ꯑꯩꯈꯣꯏꯒꯤꯗꯤ ꯑꯗꯨꯒꯨꯝꯕꯗꯨꯗ ꯑꯣꯏꯅ ꯑꯍꯥꯟꯕꯗꯨꯅ ꯑꯗꯨꯝ ꯆꯪꯅꯔꯦꯕ꯫ ꯑꯗꯨꯒ ꯑꯇꯣꯞꯄ ꯂꯥꯛꯑꯒꯁꯨ ꯄꯨꯟꯅ ꯄꯨꯟꯅ ꯑꯗꯨꯝ ꯇꯧꯃꯤꯟꯅꯕ ꯑꯗꯨꯃꯥꯏꯅ ꯇꯧꯔꯦ꯫ ꯁ꯭ꯋꯥꯏꯁꯤꯗꯗꯤ ꯈꯨꯟꯁꯦ ꯐꯅꯌꯥꯝꯗꯤ ꯌꯥꯝꯃꯦ꯫ ꯑꯗꯣ ꯆꯥꯎꯔꯥꯛꯅ ꯁ꯭ꯋꯥꯏꯒꯤ ꯑꯅꯛꯄꯗ ꯍꯥꯏꯔꯒꯗꯤ ꯂꯥꯏꯇꯣꯟꯖꯝ, ꯈꯔꯤ ꯂꯩꯀꯥꯏ, ꯐꯨꯖꯤ ꯃꯈꯥ, ꯊꯥꯡꯇꯦꯛ, ꯈꯥꯏꯗꯦꯝ, ꯈꯥꯕꯤ, ꯁꯤꯒꯨꯝꯕꯁꯤꯡꯁꯤꯅꯤ ꯑꯩꯈꯣꯏꯅ ꯃꯦꯟ ꯑꯣꯏꯅ ꯌꯦꯡꯉꯤꯁꯦ꯫ ꯃꯔꯨꯑꯣꯏꯕ ꯄꯣꯏꯟꯠꯇ ꯑꯩꯅ ꯍꯥꯏꯖꯅꯤꯡꯕꯁꯦ, ꯏꯁꯤꯡ ꯏꯆꯥꯎꯁꯦ ꯍꯣꯏ, ꯌꯦꯡꯕꯗꯕꯨꯗꯤ ꯅꯨꯡꯉꯥꯏꯔꯝꯒꯅꯤ ꯃꯌꯥꯝꯅ, ꯑꯋꯥꯕ ꯇꯥꯔꯕ ꯃꯤꯁꯤꯡꯗꯣ ꯃꯇꯦꯡ ꯄꯥꯡꯕ ꯅꯠꯇꯕ, ꯀꯣꯏꯕ ꯂꯥꯛꯄꯒꯤ ꯇꯥꯏꯞꯇ ꯄꯤꯌꯔ ꯄꯤꯌꯔꯒ ꯂꯥꯛꯄꯁꯨ ꯑꯗꯨꯝ ꯌꯥꯎꯋꯦ꯫ ꯒꯥꯔꯤꯁꯦ ꯊꯧꯖꯤꯜꯂꯛꯑꯀꯥꯟꯗ ꯁ꯭ꯋꯥꯏꯁꯤꯗ ꯄꯨꯔꯥ ꯀꯩꯅꯣ ꯃꯦꯂꯥꯒꯤ ꯇꯥꯏꯞꯇ ꯇꯧꯔꯒ ꯂꯥꯛꯄ ꯃꯤ ꯃꯌꯥꯝ ꯑꯃ ꯌꯥꯎꯋꯦ꯫ ꯁꯤꯃꯗꯤ ꯇꯧꯍꯟꯅꯤꯡꯗꯦ꯫ ꯁꯦꯡꯅ ꯑꯩꯈꯣꯏꯅ ꯄꯥꯝꯖꯕꯗꯤ, ꯑꯩꯈꯣꯏ ꯑꯔꯥꯝꯕꯥꯏ ꯇꯦꯡꯒꯣꯜꯅ ꯄꯥꯝꯖꯕꯗꯤ, ꯃꯤꯆꯪ ꯃꯤꯈꯥꯏ ꯅꯥꯏꯅꯗꯕꯤꯗ, ꯑꯆꯧ ꯃꯆꯥ ꯈꯥꯏꯅꯗꯕꯤ, ꯄꯩꯁꯥ ꯄꯥꯏꯕ, ꯏꯅꯥꯛ ꯈꯨꯟꯕ ꯈꯨꯟꯗꯕ, ꯏꯁꯤꯡ ꯆꯥꯎꯕꯗ ꯍꯛꯊꯦꯡꯅꯅ ꯋꯥꯒꯦꯔꯥ ꯋꯥꯔꯣꯏꯒꯦꯔꯥ, ꯊꯨꯝꯗꯕ ꯃꯤ ꯑꯣꯏꯔꯒꯁꯨ ꯄꯨꯂꯞ ꯊꯣꯛꯃꯤꯟꯅꯔꯀꯥꯟꯗ ꯑꯋꯥꯕ ꯇꯥꯔꯤꯕ ꯃꯤꯁꯤꯡꯁꯤꯗ ꯄꯨꯟꯅ ꯃꯇꯦꯡ ꯄꯥꯡꯃꯤꯟꯅꯔꯀꯥꯟꯗ ꯄꯨꯂꯞ ꯁꯧꯒꯠꯃꯤꯟꯅꯔꯒꯗꯤ ꯑꯩꯈꯣꯏ ꯃꯩꯇꯩ ꯃꯆꯥꯒꯤ ꯑꯄꯨꯟꯕꯗꯣ ꯑꯃꯨꯛꯇꯪꯗꯤ ꯁꯥꯒꯠꯄ ꯉꯝꯅꯤ꯫ ꯑꯗꯨꯅ ꯁꯤꯃꯗꯤ ꯑꯩꯈꯣꯏꯅ ꯇꯁꯦꯡꯅ ꯄꯥꯝꯖꯩ꯫ ꯁꯤ ꯄ꯭ꯔꯖꯥ ꯃꯌꯥꯝꯅ ꯈꯟꯅꯕꯤꯔꯒ ꯁꯤꯃꯇꯪꯗꯤ ꯑꯣꯏꯍꯟꯖꯅꯤꯡꯉꯦ꯫ ꯃꯌꯥꯝꯒꯤ ꯃꯣꯠꯇ ꯑꯗꯨꯝ ꯈꯟꯅꯕꯤꯔꯣ ꯁꯤꯃꯗꯤ꯫